ꯆꯥꯛ ꯑꯣꯏꯔꯁꯨꯅ ꯁꯤꯅ ꯉꯁꯥꯏꯒꯤ ꯁꯅꯥ ꯊꯣꯡꯕꯗꯣ ꯃꯍꯤ ꯃꯤꯃꯤ ꯁꯤꯡꯖꯨ ꯁꯤꯅ ꯕꯦꯁꯣꯟꯒ ꯊꯣꯏꯗꯤꯡꯒ ꯃꯤꯃꯤ ꯁꯤꯡꯖꯨ ꯁꯤꯅ ꯀꯣꯠꯅꯕ ꯀꯣꯕꯤꯒ ꯍꯩꯕꯥ ꯃꯅꯥꯒ ꯄꯨꯝꯅꯃꯛꯄꯨ ꯃꯤꯀꯨꯞ ꯑꯃ ꯃꯃꯥꯡꯗ ꯀꯣꯟꯅ ꯈꯔꯝꯖꯔꯤ ꯉꯁꯤꯗꯤ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯍꯥꯏꯕ ꯁꯪꯒꯣꯝ ꯁꯅꯥ ꯊꯣꯡꯕꯗꯅꯦ ꯁꯪꯒꯣꯝ ꯁꯅꯥ ꯊꯣꯡꯕꯁꯤꯗ ꯂꯩꯔꯦ ꯑꯗꯨꯒ ꯁꯤꯅ ꯁꯪꯒꯣꯝ ꯁꯅꯥꯒꯤ ꯃꯍꯤꯅꯦ ꯁꯤꯅ ꯃꯤꯃꯤ ꯁꯤꯡꯖꯨ ꯉꯁꯤꯒꯤ ꯁꯪꯒꯣꯝ ꯁꯅꯥꯁꯦ ꯑꯩꯒꯤ ꯃꯥꯝꯇꯣꯟꯅ ꯊꯣꯡꯕꯤꯕꯅꯦ ꯑꯩꯒꯤ ꯁꯥꯟꯅꯕ ꯍꯜꯂꯛꯄꯗ ꯃꯥꯝꯇꯣꯟꯅ ꯊꯣꯡꯕ ꯂꯣꯏꯕꯤꯔꯝꯃꯦ ꯊꯣꯡ ꯊꯥꯛꯄ ꯎꯠꯇ꯭ꯔꯦ ꯃꯁꯤꯒꯤꯗꯃꯛꯇꯗꯤ ꯉꯥꯛꯄꯤꯌꯣ ꯑꯗꯨꯗꯤ ꯆꯥꯕ ꯍꯧꯅꯕ ꯇꯧꯔꯁꯦ ꯃꯆꯨꯁꯤꯐꯥꯎꯗꯤ ꯌꯦꯟ ꯊꯣꯡꯕ ꯀꯠꯆꯥ ꯍꯥꯎꯕ꯭ꯔꯥ ꯌꯦꯡꯉꯒꯦ ꯐꯖꯅ ꯍꯥꯎꯋꯦ ꯁꯤꯗꯤ ꯁꯨꯄꯔ ꯐꯥꯏꯟ ꯑꯁꯦꯡꯕꯗꯤ ꯄꯥꯏꯕ ꯌꯥꯗꯧ ꯃꯥꯟꯗꯦ ꯈꯥꯛ ꯁꯦꯡꯉꯦ ꯁꯤꯗꯤ ꯇꯤꯜꯍꯧ ꯄꯥꯝꯕꯤꯅꯤ ꯆꯥꯛꯁꯤꯗ ꯑꯃꯠꯇ ꯁꯝꯅꯗ꯭ꯔꯦ ꯄꯥꯏꯕꯒ ꯑꯝꯇ ꯌꯥꯗ꯭ꯔꯦ ꯁꯤ ꯇꯤꯜꯍꯧ ꯄꯥꯝꯕꯤ ꯍꯥꯎꯋꯦ ꯆꯥꯛꯈꯣꯝꯁꯦ ꯑꯍꯨꯝ ꯑꯍꯨꯝꯃꯨꯛ ꯍꯨꯛꯇꯕ ꯌꯥꯔꯣꯏ
모록 사갈래 해. 모록도 빠르면 사갈래 해. Tim này cũng tự đây mà thì
ꯆꯥꯕꯁꯨ ꯂꯣꯏꯔꯕꯅꯤꯅ ꯃꯇꯥꯡꯁꯤ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ